حي على الفلاح. قالت إحداهما, बोली वो उनमें से एक, ꯃꯈꯣꯏ ꯑꯅꯤꯃꯛꯇꯨꯒꯤ ꯃꯅꯨꯡꯗꯒꯤ ꯑꯃꯅ ꯍꯥꯏꯈꯤ, ꯉꯁꯥꯏꯒꯤ ꯅꯨꯄꯤ ꯑꯅꯤꯗꯨꯗꯒꯤ ꯑꯃꯅ ꯍꯥꯏ, يا أبت, ऐ मेरे बाप, ꯑꯣ ꯑꯩꯒꯤ ꯏꯄꯥ, ꯏꯄꯥ ꯍꯥꯏꯈꯤ, ꯑꯣ ꯏꯄꯥ, يا أبت استأجره. उसे मुलाज़िम रख लो, ꯃꯍꯥꯛꯄꯨ ꯍꯥꯌꯔ ꯇꯧ, ꯍꯥꯏꯕꯗꯤ ꯊꯕꯛ ꯈꯨꯠꯁꯨꯃꯟꯒꯤ ꯃꯍꯨꯠꯇ ꯊꯕꯛ ꯅꯦꯛꯄꯗꯣ ꯍꯥꯌꯔ ꯇꯧ, ꯅꯦꯛꯎ ꯃꯍꯥꯛꯄꯨ ꯊꯕꯛꯀꯤꯗꯃꯛꯇ꯫ ꯅꯨꯄꯤ ꯑꯅꯤꯗꯒꯤ ꯑꯃꯅ ꯍꯥꯏꯈꯤ, إن, बेशक, ꯇꯁꯦꯡꯅꯃꯛ, خير من استأجرت, जिसे तुम मुलाज़िम रखो, बेहतर वो है। The best of men to hire, ꯃꯤꯁꯤꯡꯒꯤ ꯃꯅꯨꯡꯗꯒꯤ ꯍꯥꯌꯔ ꯇꯧꯕꯒꯤ ꯊꯕꯛ ꯁꯨꯅꯕꯒꯤꯗꯃꯛꯇ ꯅꯦꯛꯄꯗ ꯈ꯭ꯋꯥꯏꯗꯒꯤ ꯍꯦꯟꯅ ꯑꯐꯕ ꯃꯤꯗꯤ ꯀꯅꯥꯅꯣ? إن خير من استأجرت القوي, ꯇꯥꯀꯠꯋꯔ, ꯑꯀꯟꯕ ꯃꯤꯁꯤꯡ, الأمين, ꯑꯃꯥꯅꯠꯗꯥꯔ, ꯑꯀꯟꯕ ꯑꯃꯁꯨꯡ ꯑꯃꯥꯅꯠꯗꯥꯔ ꯑꯣꯏꯔꯤꯕ, ꯊꯥꯖꯕ ꯌꯥꯕ ꯃꯤꯁꯛ ꯑꯗꯨꯒꯤꯗꯨꯅꯤ ꯊꯕꯛ ꯅꯦꯛꯄꯗ ꯃꯇꯤꯛ ꯆꯥꯔꯤꯕ ꯑꯁꯦ, ꯅꯨꯄꯤ ꯑꯗꯨꯅ ꯍꯥꯏꯈꯤ꯫ ꯃꯁꯤꯗ ꯇꯐꯁꯤꯔ ꯎꯂꯃꯥꯁꯤꯡꯅ ꯏꯕ ꯄꯣꯏꯟꯠ ꯑꯃ ꯑꯩꯈꯣꯏꯅ ꯌꯥꯝ ꯆꯦꯛꯁꯤꯟꯕ, ꯑꯩꯈꯣꯏꯒꯤ ꯀꯥꯟꯅꯒꯗꯕ ꯀꯔꯤꯅꯣ? ꯎꯂꯃꯥꯁꯤꯡꯅ ꯏꯕꯤꯔꯤ ꯃꯗꯨꯗꯤ ꯀꯅꯥꯒꯨꯝꯕ ꯃꯤ ꯑꯃꯕꯨ ꯑꯦꯝꯄ꯭ꯂꯣꯏꯃꯦꯟꯠ ꯑꯣꯏꯅ ꯊꯝꯕ, ꯍꯥꯏꯗꯤ ꯊꯕꯛ ꯁꯨꯍꯟꯕꯒꯤ ꯃꯈꯥ ꯊꯪꯅ ꯑꯦꯝꯄ꯭ꯂꯣꯏ ꯇꯧꯕ ꯃꯇꯝꯗ, ꯑꯦꯝꯄ꯭ꯂꯣꯏ ꯇꯧꯕ ꯃꯇꯝꯗ, ꯔꯤꯀ꯭ꯔꯨꯠ ꯇꯧꯕ ꯃꯇꯝꯗ ꯃꯤ ꯑꯃ ꯊꯝꯕ ꯇꯥꯔꯒꯗꯤ ꯃꯔꯨꯑꯣꯏꯕ ꯄꯣꯠꯂꯝ ꯑꯅꯤꯅꯤ ꯅꯨꯄꯤꯁꯤꯒꯤ ꯃꯆꯤꯟꯗꯒꯤ ꯊꯣꯛꯍꯜꯂꯤꯁꯦ꯫ ꯌꯥꯝꯅ ꯃꯔꯨꯑꯣꯏꯕ ꯀꯟꯗꯤꯁꯟ꯫ ꯑꯍꯥꯟꯕꯅ, ꯃꯤꯗꯨ ꯀꯔꯤ ꯑꯣꯏꯒꯗꯕꯅꯣ? ꯑꯀꯟꯕ ꯑꯃꯁꯨꯡ ꯇꯧꯒꯗꯧꯔꯤꯕ ꯊꯕꯛꯇꯨꯒꯤ ꯃꯇꯤꯛ ꯆꯥꯕ ꯑꯣꯏꯕ ꯇꯥꯕ, ꯖꯍꯥ ꯊꯕꯛꯀꯤ ꯑꯣꯏꯕ ꯑꯁꯤ ꯃꯔꯨꯑꯣꯏ꯫ ꯑꯍꯥꯟꯕ꯫ ꯑꯅꯤꯁꯨꯕꯅ, ꯑꯃꯥꯅꯠꯗꯥꯔ ꯑꯣꯏꯕ, ꯊꯥꯖꯕ ꯌꯥꯕ ꯃꯤꯁꯛ ꯑꯣꯏꯕ꯫ ꯑꯅꯤꯁꯤ ꯑꯣꯏꯕ ꯇꯥꯔꯗꯤ ꯃꯉꯣꯟꯗ ꯊꯕꯛ ꯑꯃ ꯁꯤꯟꯅꯕ ꯇꯥꯔꯒꯗꯤ ꯃꯗꯨꯒꯤꯗꯨ ꯃꯄꯨꯡ ꯐꯥꯅ ꯇꯧꯒꯅꯤ ꯑꯃꯁꯨꯡ ꯃꯗꯨꯗꯒꯤ ꯀꯥꯟꯅꯕ ꯐꯪꯒꯅꯤ꯫ ꯑꯗꯣ ꯅꯨꯄꯤꯁꯤꯒꯤ ꯃꯆꯤꯟꯗꯒꯤ ꯐꯖꯕ ꯋꯥꯐꯝ, ꯄꯥꯎꯇꯥꯛ ꯑꯣꯏꯕ ꯋꯥꯐꯝꯅꯤ ꯐꯪꯉꯤꯕ ꯑꯁꯦ꯫